ꯃꯉꯥꯅꯤ ꯆꯥꯛꯀꯧꯕ ꯅꯨꯃꯤꯠꯅꯤ꯫ ꯆꯥꯎꯕꯤꯅ, "ꯏꯕꯦꯝꯃ, ꯀꯔꯤꯒꯤꯅꯣ ꯐꯣꯟꯒ ꯁ꯭ꯋꯤꯆ ꯑꯣꯐ ꯂꯩꯔꯤꯗꯨꯕꯣ?" "ꯏꯃꯥ, ꯃꯤꯊꯤꯡꯒꯥꯏ ꯑꯃ ꯂꯩꯔꯤ꯫ ꯏꯃꯨꯡꯗꯣ ꯃꯥ ꯂꯩꯔꯤꯉꯩꯗꯤ ꯑꯩꯅ ꯄꯥꯟꯕ ꯌꯥꯔꯣꯏꯗꯧꯔꯤ꯫ ꯌꯥꯝꯕꯨꯡꯅꯅꯦ ꯐꯣꯟ ꯂꯧꯁꯤꯟꯈ꯭ꯔꯦ꯫ ꯄꯥꯏꯕ ꯌꯥꯔꯣꯏ, ꯗꯔꯀꯥꯔ ꯂꯩꯔꯁꯨ ꯃꯉꯣꯟꯗ ꯍꯥꯏꯌꯨ, ꯃꯥꯒꯤ ꯐꯣꯟꯗꯒꯤ ꯇꯧ ꯍꯥꯏ꯫ ꯑꯁ, ꯊꯕꯛ ꯀꯌꯥꯝ ꯇꯧꯍꯜꯂꯦꯃꯤ ꯏꯃꯥ ꯅꯪꯕꯣ?" ꯆꯥꯎꯕꯤꯅ, "ꯀꯔꯤꯅꯣꯅꯦ ꯇꯥꯔꯤ ꯄꯥꯎꯁꯤꯕꯣ? ꯅꯠꯇꯦ, ꯅꯪꯕꯨ ꯂꯩꯁꯥꯔꯤꯉꯩꯗ ꯌꯥꯝ ꯐꯥꯎꯈꯤꯗꯥꯏꯅꯦ? ꯃꯧ ꯑꯣꯏꯕꯗꯒꯤ ꯌꯥꯝ ꯄꯪꯁꯤꯜꯂꯕꯣ? ꯃꯤꯊꯤꯡꯒꯥꯏꯗꯨ ꯀꯅꯥꯅꯣ?" "ꯀꯅꯥ ꯑꯣꯏꯅꯤꯒꯦ? ꯑꯩꯅ ꯐꯖꯩꯅ ꯉꯥꯎꯈꯤꯕ ꯌꯥꯝꯕꯨꯡꯒꯤ ꯐꯥꯏꯕꯣꯛ ꯃꯅꯥꯎꯄꯥ ꯌꯥꯏꯃꯗꯨꯅꯤ꯫ ꯑꯩꯅ ꯌꯥꯝꯕꯨꯡꯒꯤ ꯐꯣꯟꯗꯒꯤ ꯃꯥꯒꯤ ꯅꯝꯕꯔ ꯂꯧꯔꯛꯄꯅꯤ꯫ ꯁꯦ, ꯁꯤ ꯄꯥꯏꯁꯤꯜꯂꯨ꯫ ꯃꯤ ꯈꯔ ꯅꯦꯛꯑꯒꯅꯦ ꯑꯝꯇ ꯐꯨꯍꯜꯂꯨ꯫" "ꯌꯥꯏꯃ ꯍꯥꯏꯕ? ꯐꯩ ꯐꯩ꯫ ꯀꯌꯥꯝ ꯐꯥꯎꯒꯦꯗꯣ ꯌꯦꯡ ꯇꯥꯔꯦꯗꯅ꯫ ꯏꯃꯥ, ꯏꯃꯥ ꯁꯤ ꯂꯥꯛꯑꯦ꯫ ꯋꯥꯔꯤ ꯊꯦꯔꯁꯦ꯫" ꯁꯅꯥꯅ, "ꯏꯃꯧ ꯁꯅꯥꯕꯨ ꯋꯥꯔꯤ ꯁꯥꯟꯅꯕꯗ ꯌꯦꯠꯂꯕ꯭ꯔꯣ?" "ꯏꯃꯥꯁꯤ, ꯀꯩꯁꯨ ꯑꯔꯨꯕ ꯋꯥꯔꯤ ꯅꯠꯇꯦꯗ꯫ ꯂꯩꯁꯥꯔꯤꯉꯩꯗ ꯅꯣꯡꯇ ꯆꯥꯛ ꯊꯣꯡꯉꯛꯇꯕꯒꯤ ꯏꯟꯁꯥꯡ ꯁꯨꯝ ꯀꯃꯥꯏꯅ ꯊꯣꯡꯉꯗꯤ ꯍꯥꯎꯅꯤꯅ ꯍꯪꯉꯝꯕꯅꯤ꯫" ꯆꯥꯎꯕꯤꯅ, "ꯏꯅꯝꯁꯤ, ꯏꯆꯥꯅꯨꯄꯤꯁꯦ ꯌꯥꯝ ꯄꯪꯕꯅꯤ꯫ ꯈꯪꯗ ꯍꯩꯇꯕꯗꯨ ꯅꯆꯥ ꯅꯤꯉꯣꯜꯃꯛꯅꯤ ꯈꯟꯗꯨꯅ ꯅꯈꯨꯠ ꯆꯥꯅ ꯋꯥꯔꯛꯄꯤꯌꯨꯀꯣ꯫ ꯃꯃꯥ ꯑꯩꯒꯤꯗꯤ ꯃꯇꯝ ꯂꯣꯏꯔꯦ꯫" ꯁꯅꯥꯅ, "ꯆꯥꯎꯕꯤ, ꯀꯩꯅꯣ? ꯏꯆꯦꯒꯤꯗꯤ ꯏꯆꯥ ꯄꯤꯕ ꯉꯥꯛꯇꯅꯤ꯫ ꯏꯆꯥ ꯅꯤꯉꯣꯜꯗꯧꯅ ꯈꯟꯖꯔꯤꯕꯅꯤ꯫ ꯑꯩꯁꯨ ꯅꯧꯔꯤꯀꯥꯟꯗꯗꯤꯅꯦ, ꯆꯠꯅꯕꯤꯁꯦ ꯀꯩꯝ ꯈꯪꯕ ꯅꯠꯇꯦ꯫ ꯏꯃꯥꯁꯤꯅ ꯃꯆꯥ ꯅꯤꯉꯣꯜꯗꯒꯤ ꯍꯦꯟꯅ ꯅꯨꯡꯁꯤꯅ ꯂꯣꯏꯅꯕꯤꯗꯨꯅ ꯂꯣꯏꯅ ꯇꯝꯕꯤꯔꯤ ꯉꯥꯛꯇꯅꯤ꯫ ꯏꯃꯧꯗꯤ ꯁꯛꯅ ꯐꯖꯔꯤꯕ, ꯏꯆꯥꯅꯨꯄꯥꯒ ꯑꯣꯟꯊꯣꯛꯅ ꯆꯥꯟꯅꯈ꯭ꯔꯦ꯫ ꯋꯥ ꯐꯥꯎꯕ ꯑꯅꯤꯁꯨꯅ ꯉꯥꯡꯅꯗꯦ꯫" ꯆꯥꯎꯕꯤꯅ, "ꯋꯥꯕꯨꯗꯤ ꯉꯥꯡꯗꯕꯅꯤ, ꯈꯔ ꯃꯤꯉꯝꯖꯗꯕꯅꯤ꯫ ꯄꯪꯁꯨ ꯄꯪꯈ꯭ꯔꯕ꯫ ꯑꯩꯗꯤ ꯐꯣꯟꯒꯤ ꯁ꯭ꯋꯤꯆ ꯑꯣꯐ ꯂꯩꯕꯗꯨꯗ ꯀꯌꯥꯗꯤ ꯄꯥꯈꯠꯈ꯭ꯔꯦ꯫ ꯁꯣꯝꯗꯗꯤ ꯐꯣꯟꯗ ꯀꯔꯤ ꯀꯔꯤꯅꯣ ꯈꯔ ꯇꯥꯛꯄꯤꯒꯦ ꯇꯧꯔꯒ꯫ ꯍꯩꯃꯥ, ꯏꯃꯧꯗꯤ ꯀꯔꯤꯒꯤ ꯁ꯭ꯋꯤꯆ ꯑꯣꯐ ꯊꯝꯃꯤꯕ?" ꯈ꯭ꯔꯤꯁꯇꯤꯅ, "ꯌꯥꯝꯕꯨꯡꯅ ꯐꯣꯟ ꯄꯥꯏ ꯌꯥꯔꯣꯏꯅ ꯂꯣꯠꯁꯤꯟꯈ꯭ꯔꯦ꯫" ꯁꯅꯥꯅ, "ꯏꯆꯦ, ꯏꯆꯦ, ꯃꯃꯥꯗ ꯍꯥꯏ ꯌꯥꯗ꯭ꯔꯣ? ꯈꯝꯕꯜ ꯆꯥꯎꯔꯤꯕ ꯀꯥꯏꯗꯨꯅꯤꯅꯦ꯫" "ꯍꯣꯏꯁꯦ, ꯃꯃꯥ ꯍꯣꯔꯦꯟ ꯍꯥꯏꯔꯒꯦ꯫ ꯃꯥꯅ ꯍꯥꯏꯔꯒ ꯍꯦꯛꯇ ꯌꯥꯄꯣꯟꯇꯦ꯫ ꯅꯨꯄꯤ ꯑꯩꯈꯣꯏꯁꯨ ꯌꯨꯝꯒꯤ ꯏꯃꯨꯡꯒ ꯄꯥꯎ ꯐꯥꯎꯅꯅꯤꯡꯕ ꯌꯥꯎꯔꯛꯄꯅꯤ꯫" ꯆꯥꯎꯕꯤꯅ, "ꯐꯔꯦ, ꯐꯔꯦ, ꯑꯃꯕꯨ ꯑꯣꯏꯔꯣ, ꯑꯃꯕꯨ ꯑꯣꯏꯔꯣ, ꯏꯃꯥꯗ ꯀꯔꯤꯒꯨꯝꯕ ꯋꯥ ꯍꯥꯏꯅꯤꯡꯉꯁꯨꯅꯦ, ꯍꯧꯖꯤꯛꯇꯤ ꯅꯣꯏ ꯏꯃꯥꯁꯤꯁꯤꯅꯅꯦ ꯅꯃꯥ ꯑꯣꯏꯔꯕꯅꯤ꯫ ꯃꯉꯣꯟꯗ ꯑꯗꯨꯝ ꯍꯪꯉꯨꯀꯣ꯫ ꯁꯥꯎꯕ ꯌꯥꯗꯦ꯫ ꯆꯤꯟꯒ ꯈꯨꯝꯒꯅꯨꯀꯣ꯫" ꯈ꯭ꯔꯤꯁꯇꯤꯅ, "ꯍꯣꯏ ꯃꯃꯥ꯫" ꯁꯅꯥꯅ, "ꯏꯅꯥꯎ, ꯑꯗꯨꯗꯤ ꯑꯩꯈꯣꯏ ꯑꯃꯨꯛ ꯆꯠꯆꯔꯨꯈꯤꯒꯦ꯫" ꯆꯥꯎꯕꯤꯅ, "ꯐꯔꯦ, ꯐꯔꯦ, ꯏꯅꯝꯁꯤ꯫" ꯑꯁꯨꯝꯅ ꯆꯥꯛꯀꯧꯕ ꯂꯣꯏꯔꯗꯨꯅ ꯃꯌꯨꯝꯗ ꯍꯟꯅꯈ꯭ꯔꯦ꯫ ꯖꯦꯀꯣꯕꯀꯤ ꯐꯣꯟꯗ ꯅꯝꯕꯔ ꯈꯪꯗꯕ ꯑꯃ ꯀꯣꯜ ꯇꯧꯔꯛꯏ꯫ ꯖꯦꯀꯣꯕꯅ, "ꯍꯜꯂꯣ꯫ ꯁꯤꯕꯨ ꯃꯤ ꯌꯥꯝ ꯎꯁꯤꯠꯇꯕ ꯚꯤꯝ ꯑꯣꯏꯕꯤꯔꯕ꯭ꯔꯣ?" "ꯃꯤ ꯌꯥꯝ ꯎꯁꯤꯠꯄ ꯀꯅꯥ ꯑꯣꯏꯕꯤꯔꯕꯅꯣ?" "ꯑꯣꯏ, ꯅꯪ ꯌꯥꯝ ꯐꯥꯎꯔꯦ ꯍꯥꯏꯁꯤ ꯆꯨꯝꯕ꯭ꯔꯥ?" "ꯑꯦ, ꯑꯩꯗꯤ ꯐꯥꯎꯗꯦꯅ, ꯆꯥꯎꯕꯒꯤ ꯋꯥꯅꯤ꯫" "ꯅꯪ ꯀꯌꯥꯝ ꯐꯥꯎꯕ ꯃꯆꯥꯅꯣ? ꯍꯥ? ꯄ꯭ꯔꯥꯏꯝ ꯃꯤꯅꯤꯁꯇꯔꯒꯤ ꯃꯆꯥꯔꯣ? ꯄ꯭ꯔꯁꯤꯗꯦꯟꯠꯀꯤ ꯃꯆꯥꯔꯣ?" "ꯑꯣꯏ, ꯒꯙꯥ ꯁꯥ, ꯄ꯭ꯔꯥꯏꯝ ꯃꯤꯅꯤꯁꯇꯔꯒꯤ, ꯄ꯭ꯔꯁꯤꯗꯦꯟꯠꯀꯤ ꯃꯇꯥꯡꯗ ꯆꯥꯎꯕꯗꯨ ꯅꯠꯇꯦ꯫ ꯑꯩꯅ ꯆꯥꯎꯋꯦ ꯍꯥꯏꯔꯤꯁꯤꯗꯤ ꯑꯗꯨꯒꯨꯝꯕꯗꯨ ꯅꯠꯇꯦ꯫ ꯈꯪꯉꯕ? ꯅꯣꯏꯒꯨꯝꯕ ꯃꯣꯔꯇꯦꯕꯜ ꯄꯣꯔꯇꯦꯕꯜ ꯁꯥꯏꯖꯀꯤꯅꯦ, ꯄꯣꯀꯦꯠ ꯗꯣꯒꯀꯤ ꯁꯥꯏꯖꯇꯨ ꯅꯠꯇꯦ ꯍꯥꯏꯕ꯫ ꯑꯩꯗꯤ 6.3ꯅꯤ ꯋꯥꯡꯉꯤꯁꯦ꯫ ꯑꯔꯨꯝꯕꯅ 100ꯅꯤ꯫ ꯑꯗꯨꯒꯤ ꯑꯆꯧꯕ ꯃꯤꯅꯤ ꯍꯥꯏꯕꯅꯤ꯫ ꯈꯪꯕꯤꯔꯦꯀꯣ, ꯒꯙꯥ?" "ꯑꯣꯏ, ꯐꯣꯟꯗꯤ ꯍꯦꯔꯣ ꯁꯥꯅꯨ꯫ ꯎꯅꯁꯦ꯫ ꯃꯐꯝ ꯍꯥꯏꯔꯣ꯫ ꯅꯪ ꯋꯥꯔꯛꯄꯤꯅꯕ ꯅꯌꯨꯝꯗꯨꯗ ꯃꯤ ꯂꯩꯇ꯭ꯔꯕ ꯃꯥꯜꯂꯦ꯫ ꯑꯩ ꯋꯥꯔꯛꯄꯤꯒꯦ꯫" ꯁꯤꯌꯥ! ꯑꯃꯤꯁ ꯄꯨꯔꯤꯒꯤ ꯈꯨꯅꯣꯛꯇꯨꯝ ꯅꯣꯛꯁꯤꯟꯒꯦ꯫ ꯂꯟꯗꯟꯗ ꯁꯦꯟꯠ ꯂꯤꯇꯜ ꯁ꯭ꯀꯨꯜꯗꯅꯦ, ꯄ꯭ꯔꯥꯏꯝ ꯃꯤꯅꯤꯁꯇꯔ ꯇꯣꯅꯤ ꯕꯤꯌꯔꯁꯀꯤ ꯃꯆꯥꯅꯨꯄꯥ ꯁꯥꯏꯃꯟꯁ ꯐꯥꯎ ꯑꯩꯒꯤ ꯈꯣꯡꯎꯞ ꯀꯥꯞꯊꯥꯍꯜꯂꯤꯕ ꯑꯩꯉꯣꯟꯗ ꯋꯥꯔꯛꯄꯤꯒꯦ ꯀꯥꯏ꯫ ꯑꯩꯒꯤ ꯐꯤꯕꯝꯒ ꯎꯕꯗꯒꯤ ꯆꯦꯟꯈꯤꯅꯨꯀꯣ꯫ ꯐꯤꯕꯝꯗ ꯅꯠꯇꯦ, ꯈꯨꯐꯨꯁꯨ ꯃꯍꯥꯎ ꯌꯦꯡꯈꯣ꯫ ꯅꯣꯏ ꯀꯌꯥꯅꯣ? ꯍꯧꯅꯔꯒ ꯂꯥꯛꯑꯣ꯫ ꯃꯐꯝꯅꯅꯦ, ꯃꯄꯥꯜ ꯀꯥꯡꯖꯩꯕꯨꯡꯗ꯫ ꯄꯨꯂꯤꯁꯅ ꯎꯔꯁꯨꯅꯦ, ꯐꯥꯗꯅꯕ꯫ ꯏꯅꯥꯎꯄꯥ ꯑꯃꯗꯤ ꯄꯨꯔꯛꯀꯦ, ꯀꯦꯃꯦꯔꯥꯃꯦꯟ ꯑꯣꯏꯍꯟꯒꯦ, ꯐꯤꯂꯝ ꯁꯨꯇꯤꯡ ꯃꯥꯟꯅꯕ꯫ ꯌꯥꯏꯀꯣ, ꯕꯣꯟꯙꯨ? ꯑꯣꯀꯦ, ꯌꯦꯡꯅꯔꯁꯤ꯫ ꯂꯩꯔꯝꯃꯨ, ꯂꯩꯔꯝꯃꯨ꯫ ꯍꯥꯏꯅꯈꯤꯕ ꯃꯇꯨꯡ ꯏꯟꯅ ꯄꯨꯡ 2 ꯇꯥꯔꯛꯄ ꯑꯗꯥꯏꯗ ꯏꯔꯤꯛꯀ ꯖꯦꯀꯣꯕꯀ ꯃꯄꯥꯜ ꯀꯥꯡꯖꯩꯕꯨꯡꯗ ꯂꯥꯛꯑꯦ꯫ ꯈꯨꯔꯥꯏ ꯄꯥꯔꯇꯤꯁꯨ ꯂꯥꯛꯑꯦ꯫ ꯃꯤ 20ꯃꯨꯛ ꯍꯧꯅꯔꯒ ꯂꯥꯛꯑꯦ꯫ ꯏꯔꯤꯛꯅ, "ꯏꯁ, ꯑꯄꯥꯠꯄꯗ ꯍꯤꯡ ꯊꯥꯖꯤꯟꯗꯧꯔꯤꯅꯦ꯫ ꯑꯁꯤꯗꯤ ꯆꯠꯂꯣ, ꯆꯠꯂꯣ꯫ 20ꯃꯨꯛꯇꯅꯤ꯫ ꯅꯩꯔꯨꯔꯣ꯫" ꯖꯦꯀꯣꯕꯁꯦ ꯐꯥꯏꯠ ꯍꯩ ꯍꯥꯏꯕꯁꯦ ꯂꯤ ꯏꯔꯤꯛ ꯈꯛꯇꯅꯤ ꯈꯪꯕ꯫ ꯑꯗꯨꯕꯨ ꯔꯣꯀꯤ, ꯄ꯭ꯔꯦꯝ, ꯖꯦꯝꯁꯁꯨ ꯄꯥꯎꯗꯤ ꯇꯥꯔꯦ ꯏꯔꯤꯛꯅ ꯍꯥꯏꯕꯗ꯫ ꯑꯗꯨꯕꯨ ꯔꯤꯌꯦꯜꯗꯗꯤ ꯎꯗ꯭ꯔꯦ꯫ ꯏꯔꯤꯛꯅ ꯀꯦꯃꯦꯔꯥ ꯅꯝꯃꯤ꯫ ꯅꯣꯛꯄꯗꯁꯨ ꯂꯣꯏꯔꯦ꯫ ꯃꯔꯝꯗꯤ ꯅꯣꯡꯃꯇ ꯖꯦꯀꯣꯕ ꯔꯤꯌꯦꯜ ꯐꯥꯏꯇꯔꯅꯤ ꯍꯥꯏꯕꯁꯤ ꯀꯅꯥꯅꯁꯨ ꯈꯪꯗꯦ꯫ ꯂꯟꯗꯟꯗ ꯂꯩꯔꯤꯉꯩꯗ ꯋꯥꯔꯜ ꯆꯦꯝꯄꯤꯌꯟ ꯑꯅꯤꯔꯛ ꯑꯣꯏꯈ꯭ꯔꯕꯅꯤ꯫ ꯃꯥꯛꯁ ꯎꯞꯄꯅꯤꯅ ꯀꯅꯥꯅꯁꯨ ꯈꯪꯗꯦ꯫ ꯃꯤꯅꯤꯠ 10ꯒꯤ ꯃꯅꯨꯡꯗ ꯈꯨꯔꯥꯏ ꯄꯥꯔꯇꯤ 20ꯗꯨ ꯂꯣꯏꯁꯤꯟꯈ꯭ꯔꯦ꯫ ꯕꯣꯏꯀꯥꯒꯤ ꯔꯥꯎꯟ ꯀꯤꯛꯇ ꯃꯤ ꯑꯍꯨꯝ ꯃꯔꯤꯁꯨ ꯑꯃꯨꯛꯇꯗ ꯀꯦꯜꯂꯦ꯫ ꯖꯦꯀꯣꯕꯅ, "ꯍꯣꯏ, ꯀꯅꯥꯅ ꯊꯥꯔꯛꯄꯅꯣ? ꯍꯥ? ꯀꯅꯥꯅ ꯊꯥꯔꯛꯄꯅꯣ ꯁꯦꯡꯅ ꯍꯥꯏꯌꯣ꯫" ꯅꯨꯄꯥ ꯑꯃꯅ, "ꯁꯤꯁꯇꯔ ꯈ꯭ꯔꯤꯁꯇꯤꯒꯤ ꯃꯃꯥꯅ ꯊꯥꯔꯛꯄꯅꯦ꯫" ꯖꯦꯀꯣꯕ, "ꯑꯣꯀꯦ, ꯌꯥꯔꯦ, ꯅꯌꯨꯝꯗ ꯍꯜꯂꯣ꯫ ꯑꯗꯨꯒ ꯁꯨꯃꯥꯏꯅ ꯍꯥꯏꯔꯝꯃꯨ, 7 ꯗꯦꯖ ꯂꯩꯔꯒꯅꯦ, ꯅꯆꯥꯅꯨꯄꯤꯗꯨ ꯄꯨꯟꯁꯤꯒꯤ ꯑꯣꯏꯅ ꯅꯌꯨꯝꯗ ꯂꯥꯛꯑꯅꯤ꯫ ꯑꯇꯣꯞꯄ ꯅꯨꯄꯥ ꯑꯃꯃꯨꯛ ꯐꯥꯍꯧꯔꯣ ꯍꯥꯏꯌꯨ꯫ ꯈꯪꯉꯕ?" "ꯍꯣꯏ, ꯑꯩ ꯍꯥꯏꯖꯒꯦ꯫" ꯏꯔꯤꯛꯅ, "ꯀꯅꯥꯅ ꯑꯣꯏꯔꯝꯃꯦ?" ꯖꯦꯀꯣꯕꯅ, "ꯀꯅꯥ ꯑꯣꯏꯅꯤꯒꯦ? ꯑꯩꯗꯤ ꯆꯤꯡꯅꯔꯕꯅꯤ꯫ ꯈ꯭ꯔꯤꯁꯇꯤ ꯃꯃꯥꯅꯅꯤ꯫" ꯏꯔꯤꯛꯅ, "ꯑꯦ!" ꯖꯦꯀꯣꯕꯅ, "ꯀꯥꯟꯗꯦ, ꯂꯤꯁꯦ ꯔꯁꯤꯌꯥꯗ ꯊꯝꯈ꯭ꯔꯁꯤ꯫ ꯑꯗꯨꯒ ꯗꯧꯒ ꯏꯒ꯭ꯌꯥꯕꯣꯛꯀꯁꯨ ꯅꯦꯁꯤꯒꯤ ꯃꯅꯥꯛꯇ ꯌꯥꯝ ꯊꯨꯅ ꯊꯥꯈ꯭ꯔꯁꯤ꯫ ꯄꯥꯕꯨꯡꯒ ꯃꯃꯥꯒꯗꯤ ꯂꯩꯔꯁꯅꯨ꯫ ꯃꯣꯏ ꯑꯅꯤ ꯆꯠꯈ꯭ꯔꯗꯤ ꯑꯩꯅ ꯁꯤꯜꯂꯤ ꯄ꯭ꯂꯥꯟꯁꯦ ꯌꯥꯔꯣꯏ꯫" ꯏꯔꯤꯛꯅ, "ꯀꯩ ꯄ꯭ꯂꯥꯟꯅꯣ?" ꯖꯦꯀꯣꯕꯅ, "ꯃꯇꯝꯗꯨ ꯂꯥꯛꯑ ꯈꯪꯅꯤ꯫ ꯌꯨꯝ ꯆꯠꯂꯁꯤ꯫ ꯍꯣꯔꯦꯟꯅꯦ, ꯀꯩꯁꯨ ꯇꯧꯗꯕ ꯁꯥꯎꯀꯣ꯫ ꯋꯥꯁꯦ ꯂꯤꯗꯁꯨ ꯍꯥꯏꯗꯣꯛꯀꯅꯨ꯫" ꯏꯔꯤꯛꯅ, "ꯀꯣꯛ ꯋꯥꯡꯕꯒꯤ ꯄ꯭ꯂꯥꯟꯁꯤ ꯃꯩꯕꯨꯗꯤ ꯇꯥꯔꯝꯅꯤ ꯈꯪꯉꯤ꯫ ꯑꯗꯨꯕꯨ ꯉꯥꯏꯕ ꯍꯥꯏꯗꯨꯅꯤ꯫ ꯍꯣꯏ, ꯍꯣꯏ, ꯂꯤꯗ ꯅꯠꯇꯦ, ꯀꯅꯥꯝ ꯍꯥꯏꯗꯣꯛꯑꯣꯏ꯫ ꯚꯤꯗꯤꯑꯣꯁꯤꯁꯨ ꯂꯣꯏꯁꯤꯜꯂꯒꯦ꯫" ꯑꯅꯤꯗꯨ ꯃꯌꯨꯝꯗ ꯍꯜꯂꯛꯑꯒ ꯀꯩꯁꯨ ꯇꯧꯗꯕ ꯁꯥꯔꯒ ꯂꯩꯈ꯭ꯔꯦ꯫ ꯈ꯭ꯔꯤꯁꯇꯤꯅ, "ꯖꯦꯀꯣꯕ, ꯏꯔꯤꯛ, ꯀꯣꯐꯤ ꯂꯣꯟ ꯂꯣꯏꯔꯦ꯫ ꯃꯌꯥꯝꯗꯤ ꯂꯣꯏ ꯊꯛꯈ꯭ꯔꯦ꯫ ꯅꯣꯏ ꯑꯅꯤꯒꯤ ꯍꯩꯔꯛꯑꯒꯦꯀꯣ꯫" ꯖꯦꯀꯣꯕ, "ꯌꯥꯔꯦ, ꯌꯥꯔꯦ꯫ ꯍꯨꯒ ꯍꯥꯞꯄꯝꯗꯅꯕ꯫ ꯑꯩ ꯁꯤꯕꯒ ꯌꯥꯗ꯭ꯔꯦ꯫" ꯏꯔꯤꯛꯅ, "ꯑꯣꯏꯃꯥ, ꯑꯩꯁꯨ ꯌꯥꯖꯔꯦ꯫ ꯊꯛꯆꯅꯤꯡꯗꯦ꯫" ꯁꯅꯥꯅ, "ꯀꯣꯏꯒꯦ ꯀꯣꯏꯔꯨꯔꯒ ꯒꯔꯝꯗ ꯍꯜꯂꯛꯏꯗꯨꯅ ꯀꯔꯤꯒꯤꯅꯣ?" ꯖꯦꯀꯣꯕꯅ, "ꯃꯥ, ꯅꯦꯁꯤꯗꯨ ꯐꯣꯟ ꯇꯧꯔꯛꯑꯝꯃꯦ꯫ ꯗꯧꯒ ꯏꯒ꯭ꯌꯥꯕꯣꯛꯀꯒꯤ ꯇꯤꯀꯦꯠꯇꯨ ꯀꯛꯄꯤꯈ꯭ꯔꯁꯦ꯫" ꯁꯅꯥꯅ, "ꯍꯣꯏ, ꯍꯣꯏ, ꯅꯣꯏ ꯄꯥꯕꯨꯡꯗ ꯍꯥꯏꯔꯒꯦ꯫" ꯇꯣꯝꯁꯨ ꯍꯜꯂꯛꯄ ꯃꯄꯥ ꯆꯥꯅꯔꯦ꯫ ꯇꯣꯝꯅ, "ꯀꯛꯑꯒꯦ, ꯀꯛꯑꯒꯦ, ꯍꯪꯆꯤꯠꯀꯤ ꯑꯣꯏꯅ ꯀꯛꯑꯒꯦ꯫ ꯂꯤꯒꯤꯁꯨ ꯀꯛꯈ꯭ꯔꯦ꯫ ꯑꯩꯁꯨ ꯗꯤꯜꯂꯤꯗ ꯏꯃꯥ ꯄꯥꯕꯨꯡ ꯊꯤꯟꯕ ꯑꯣꯏꯅ ꯆꯠꯇ ꯌꯥꯗ꯭ꯔꯦ꯫ ꯑꯥꯗ ꯀꯟꯐꯔꯦꯟꯁ ꯑꯃ ꯌꯥꯎꯗ ꯌꯥꯔꯣꯏꯗꯧꯔꯤ꯫ ꯅꯨꯃꯤꯠ 3ꯅꯤ 4ꯅꯤꯃꯨꯛꯇꯤ ꯂꯩꯕ ꯇꯥꯔꯦ꯫" ꯖꯦꯀꯣꯕ, "ꯑꯗꯨꯗꯤ ꯌꯥꯝ ꯐꯩꯅ꯫ ꯅꯨꯡꯉꯥꯏꯗꯧꯔꯦ꯫ ꯆꯦꯡ ꯄꯨꯔꯒ ꯆꯦꯡꯁꯤꯡ, ꯐꯧ ꯄꯨꯔꯒ ꯐꯧꯁꯤꯡ, ꯕ꯭ꯂꯦꯛꯃꯦꯟ ꯄꯨꯔꯒ ꯕ꯭ꯂꯦꯛꯃꯦꯟꯁꯤꯡ ꯇꯥꯕꯅꯤ꯫ "ꯍꯥ? ꯃꯥ, ꯀꯣꯐꯤ ꯊꯛꯅꯤꯡꯉꯤ꯫" ꯑꯗꯨ ꯍꯥꯏꯔꯝꯃꯒ ꯁꯠ ꯃꯥꯏ ꯀꯥꯗ ꯀꯥꯈꯠꯈ꯭ꯔꯦ꯫ ꯇꯣꯝꯅ, "ꯀꯔꯤꯒꯤꯅꯣ ꯑꯃꯨꯛ ꯅꯣꯛꯏꯁꯤꯅ?" ꯏꯔꯤꯛꯅ, "ꯉꯁꯥꯏꯗꯒꯤ ꯏꯄꯣꯝ ꯇꯥꯔꯒꯅꯦ, ꯑꯗꯨꯝ ꯑꯣꯟꯗ꯭ꯔꯪ ꯁꯥꯟꯅꯔꯒ ꯅꯣꯛ ꯂꯩꯔꯕꯅꯦ꯫" ꯁꯅꯥꯅ, "ꯀꯣꯐꯤꯁꯦ, ꯑꯇꯣꯝꯕ, ꯅꯪ ꯄꯨꯈꯠꯈ꯭ꯔꯣ꯫ ꯃꯃꯥ ꯊꯕꯛ ꯈꯔ ꯂꯣꯏꯁꯤꯟꯒꯦ꯫ ꯅꯣꯏꯗꯧ ꯍꯣꯏꯒꯤ ꯆꯠꯅꯕꯅꯦ, ꯀꯩꯅꯣ ꯀꯩꯅꯣ ꯊꯧꯔꯥꯡ ꯇꯧꯒꯦꯀꯣ꯫" ꯏꯔꯤꯛꯅ, "ꯍꯣꯏ ꯃꯥꯁꯦ꯫" ꯈ꯭ꯔꯤꯁꯇꯤꯗꯨ ꯂꯤ ꯆꯠꯈ꯭ꯔꯅꯤ ꯈꯟꯕꯗ ꯋꯥꯏ ꯁꯪꯉꯤ꯫ ꯃꯔꯝꯗꯤ ꯃꯥꯁꯨ ꯂꯤ ꯂꯩꯇ꯭ꯔꯕꯅꯤꯅ ꯃꯌꯨꯝꯗ ꯂꯩꯔꯨꯒꯦ ꯈꯜꯂꯦ꯫ ꯃꯇꯝꯗꯤ ꯁꯨꯝ ꯍꯧꯖꯤꯟꯈꯤ꯫ ꯂꯤꯁꯨ ꯃꯗꯧꯒ ꯆꯠꯄꯗ ꯑꯗꯨꯝ ꯌꯥꯎꯈ꯭ꯔꯦ꯫ ꯃꯥꯏ ꯅꯨꯄꯤꯗ ꯀꯩꯁꯨ ꯍꯥꯏꯔꯝꯗꯦ꯫ ꯃꯔꯝꯗꯤ ꯒ꯭ꯌꯥꯟ ꯇꯥꯔꯛꯑꯒꯅ ꯄꯨꯟꯁꯤꯒꯤ ꯂꯩꯃꯤꯟꯅꯅꯤ, ꯒ꯭ꯌꯥꯟ ꯇꯥꯔꯛꯇ꯭ꯔꯦ ꯀꯥꯏꯅꯔꯅꯤ ꯈꯜꯂꯦ꯫ ꯖꯦꯀꯣꯕꯅ ꯀꯩꯁꯨ ꯃꯥꯒꯤ ꯐꯠꯇꯕ ꯇꯧꯔꯣꯏ ꯍꯥꯏꯕꯁꯦ ꯂꯤꯒꯤ ꯊꯥꯖꯕꯅꯤ꯫ ꯍꯧꯖꯤꯛꯇꯤ ꯂꯣꯏꯅ ꯆꯠꯈ꯭ꯔꯦ꯫ ꯌꯨꯝꯗꯨ ꯏꯆꯤꯛ ꯆꯤꯛꯑꯦ꯫ ꯈ꯭ꯔꯤꯁꯇꯤꯅ, "ꯏꯃꯥꯁꯦ, ꯑꯩꯁꯨ ꯌꯨꯝꯗ ꯃꯇꯝ ꯈꯔ ꯂꯩꯔꯨꯔꯒꯦ꯫" ꯁꯅꯥꯅ, "ꯏꯕꯦꯝꯃ, ꯑꯆꯧꯕ ꯆꯠꯈꯤꯕꯗ ꯉꯥꯏꯔꯤ꯫ ꯊꯥꯁꯨ ꯐꯥꯗ꯭ꯔꯤ꯫ ꯃꯇꯝ ꯈꯔꯗꯤ ꯂꯩꯈꯨꯋꯣ꯫ ꯅꯣꯏ ꯄꯥꯕꯨꯡ ꯍꯣꯏ ꯂꯥꯛꯑꯒ ꯈꯟꯅꯁꯤꯀꯣ꯫" ꯈ꯭ꯔꯤꯁꯇꯤꯅ, "ꯍꯣꯏ, ꯏꯃꯥ꯫" ꯖꯦꯀꯣꯕꯅ, "ꯀꯔꯤ ꯍꯥꯏꯕ ꯍꯧꯖꯤꯛꯀꯤꯗꯣ?" ꯁꯅꯥꯅ, "ꯐꯔꯛꯁꯦ ꯐꯨꯈ꯭ꯔꯦꯗꯀꯣ, ꯌꯥꯏꯃ꯫" ꯖꯦꯀꯣꯕꯅ, "ꯆꯠꯀꯦ ꯍꯥꯏꯔꯗꯤꯅꯦ, ꯄꯨꯟꯁꯤꯒꯤ ꯑꯣꯏꯅ ꯆꯠꯈ꯭ꯔꯣ꯫ ꯆꯠꯂꯣꯏ ꯍꯥꯏꯔꯒꯅ ꯁꯤꯗ꯭ꯔꯤꯐꯥꯎ ꯂꯩꯖꯧ꯫" ꯁꯅꯥꯅ, "ꯌꯥꯏꯃ, ꯅꯨꯄꯥ ꯋꯥ, ꯅꯨꯄꯤ ꯋꯥ ꯍꯥꯏꯗꯅ ꯑꯃꯗꯤ ꯂꯩꯕꯅꯤꯀꯣ꯫" ꯖꯦꯀꯣꯕꯅ, "ꯅꯨꯄꯤ ꯋꯥꯗꯣ ꯏꯁꯤꯡ ꯆꯪꯉꯤ, ꯅꯨꯄꯥ ꯋꯥꯗꯤ ꯏꯁꯤꯡ ꯁꯨꯡꯆꯪ ꯆꯪꯗꯦ꯫ ꯑꯗꯨꯅꯅꯦ WWW ꯍꯥꯏꯕꯒꯤ ꯑꯔꯊ ꯈꯪꯕ꯭ꯔꯣ? ꯋꯥꯔꯜ ꯋꯥꯏꯜ ꯋꯨꯃꯦꯟ ꯍꯥꯏꯕ꯫ ꯒ꯭ꯌꯥꯟ ꯇꯥꯔꯦꯀꯣ, ꯄꯂꯦꯝ ꯑꯐꯣꯠꯄꯤ?" ꯁꯅꯥꯅ, "ꯅꯠꯇꯦ, ꯅꯪꯅ ꯑꯁꯨꯛ ꯇꯥꯊꯤꯅ ꯉꯥꯡꯉꯤ ꯁꯛꯏꯕꯁꯤ ꯀꯩꯒꯤꯅꯣ ꯍꯥꯏꯃꯤ? ꯐꯔꯁꯨ ꯐꯠꯇ꯭ꯔꯁꯨ ꯅꯇꯩꯃꯅꯤ, ꯅꯌꯥꯝꯕꯅ ꯅꯨꯡꯁꯤꯔꯦ, ꯄꯥꯝꯃꯦꯅ ꯄꯨꯔꯛꯑꯕꯅꯤ꯫" ꯖꯦꯀꯣꯕꯅ, "ꯑꯩꯈꯣꯏ ꯂꯤꯅ ꯅꯨꯡꯁꯤꯖꯕ ꯄꯥꯝꯖꯕ ꯅꯨꯄꯤ ꯑꯣꯏꯔꯒꯕꯨ ꯑꯩꯅ ꯁꯨꯃꯥꯏꯅ ꯉꯥꯡꯒꯗ꯭ꯔꯣ? ꯀꯩꯝꯇ ꯑꯆꯨꯝ ꯑꯔꯥꯟ ꯊꯤꯒꯠꯇꯅ ꯅꯣꯏꯅ ꯑꯍꯜꯅꯦꯅ ꯁꯤꯟꯕꯩ ꯅꯠꯇ꯭ꯔꯣ ꯁꯤ ꯊꯣꯛꯏꯁꯦ? ꯃꯥ, ꯍꯧꯖꯤꯛꯁꯦ ꯌꯥꯝꯅ ꯁꯤꯝꯄꯜ ꯑꯣꯏꯕꯒꯤ ꯀꯥꯟꯅꯗꯕꯁꯨ ꯂꯩꯕꯅꯤꯀꯣ꯫ ꯁꯤꯃꯗꯤ ꯈꯪꯖꯤꯜꯂꯨ꯫ ꯑꯗꯨꯒ ꯐꯅ ꯈꯜꯂꯨꯔꯒ ꯂꯥꯁꯇ ꯐꯠꯂꯝꯗꯕꯁꯦ ꯊꯃꯣꯏ ꯀꯥꯏꯕꯅꯤ꯫ ꯑꯗꯨꯅ ꯐꯠꯇꯅ ꯍꯥꯟꯅ ꯈꯜꯂꯨ, ꯂꯥꯁꯇ ꯐꯔꯝꯃꯗꯤ ꯃꯗꯨꯅ ꯖꯣꯏ ꯑꯣꯏꯕꯅꯤ꯫" ꯑꯆꯨꯝꯕ ꯁꯩꯔꯦꯡꯁꯤꯡꯗꯨ ꯊꯤꯔꯝꯂꯒ ꯃꯥꯏ ꯀꯥꯗ ꯆꯪꯈ꯭ꯔꯦ꯫ ꯁꯅꯥꯗꯤ ꯃꯊꯥ ꯁꯥꯔꯦ꯫ ꯃꯃꯧꯅ ꯌꯨꯝꯁꯤꯗ ꯖꯦꯀꯣꯕꯁꯤ ꯍꯩꯅꯔꯝꯃꯣꯏꯗ꯭ꯔꯥ ꯈꯟꯕꯗ ꯋꯥꯖꯔꯦ꯫ ꯑꯗꯨꯅ ꯃꯄꯥꯝꯗ ꯂꯩꯈ꯭ꯔꯒꯦ ꯍꯥꯏꯔꯛꯏꯅꯦ ꯍꯥꯏꯅ ꯈꯜꯂꯦ꯫ ꯈ꯭ꯔꯤꯁꯇꯤꯗꯨ ꯖꯦꯀꯣꯕ ꯀꯩꯗꯧꯔꯤꯑꯅ ꯇꯥꯂꯛꯇꯨ ꯌꯦꯡꯂꯒ ꯃꯌꯨꯝꯗ ꯐꯣꯟ ꯇꯨꯃꯤꯟꯅ ꯇꯧꯏ꯫ ꯆꯥꯎꯕꯤꯅ, "ꯏꯕꯦꯝꯃ, ꯂꯥꯈ 3ꯇ ꯄꯤꯔꯛꯎꯅꯦ꯫ ꯕꯣꯅꯤ ꯊꯣꯔꯛꯑꯦ꯫ ꯏꯃꯥꯅ ꯐꯅꯕ ꯁꯤꯟꯈ꯭ꯔꯦ꯫ ꯑꯗꯣ ꯄꯩꯁꯥꯗꯨ ꯄꯤꯔꯛꯎ, ꯋꯥ ꯃꯈꯥ ꯇꯥꯅꯔꯣꯏꯁꯦ ꯍꯥꯏꯅꯦ꯫ ꯀꯃꯥꯏ ꯇꯧꯁꯤꯒꯦ?" "ꯏꯃꯥ, ꯑꯗꯨꯗꯤ ꯑꯩ ꯏꯃꯥꯁꯤꯗ ꯇꯨꯃꯤꯟꯅ ꯏꯌꯥꯏꯃ ꯇꯥꯍꯟꯗꯕꯤꯗ ꯍꯥꯏꯔꯒꯦ꯫ ꯕꯕꯥ ꯅꯥꯕꯗ ꯄꯩꯁꯥ ꯌꯥꯝ ꯆꯪꯃꯟꯗꯅ ꯌꯨꯝꯗꯨ ꯕꯗꯥꯟ ꯊꯝꯈ꯭ꯔꯦꯅ ꯍꯥꯏꯔꯒꯦ꯫" "ꯍꯣꯏ, ꯍꯣꯏ, ꯑꯗꯨꯃꯥꯏ ꯍꯥꯏꯔꯣ꯫ ꯑꯗꯨꯒ ꯄꯤꯊꯣꯛꯈ꯭ꯔꯁꯤ꯫" ꯈ꯭ꯔꯤꯁꯇꯤꯗꯨ ꯃꯈꯥꯗ ꯀꯨꯝꯊꯈ꯭ꯔꯦ꯫ ꯈ꯭ꯔꯤꯁꯇꯤꯅ, "ꯃꯥꯁꯦ?" ꯁꯅꯥꯅ, "ꯀꯩꯗꯧꯔꯒꯦ?" ꯈ꯭ꯔꯤꯁꯇꯤ ꯀꯞꯁꯤꯟꯅꯩ꯫ ꯁꯅꯥꯅ, "ꯍꯩꯃꯥ, ꯀꯩꯗꯧꯕ ꯌꯥꯎꯔꯒꯦ? ꯁꯦ, ꯀꯞꯀꯅꯨꯁꯦ꯫ ꯏꯃꯥꯁꯤꯗ ꯍꯥꯏꯌꯨ꯫" ꯈ꯭ꯔꯤꯁꯇꯤꯅ, "ꯑꯩꯈꯣꯏ ꯃꯥꯗꯣ ꯀꯞꯄꯒ ꯐꯣꯟ ꯇꯧꯔꯛꯑꯝꯃꯦ꯫ ꯕꯕꯥ ꯅꯥꯕꯗ ꯆꯪꯈꯤꯕꯒꯤ ꯌꯨꯝꯗꯨ ꯕꯗꯥꯟ ꯊꯝꯕꯅꯤ꯫ ꯃꯤꯗꯨ ꯂꯥꯛꯑꯒ ꯂꯩꯕ ꯌꯥꯔꯣꯏ, ꯍꯟꯗꯛ ꯅꯣꯡꯃ ꯅꯤꯅꯤꯁꯤꯗ ꯄꯩꯁꯥꯗꯨ ꯄꯤꯗ꯭ꯔꯗꯤ ꯍꯥꯏꯅ ꯀꯞꯄꯛꯑꯦ꯫" ꯁꯅꯥꯅ, "ꯍꯩꯃꯥ, ꯑꯗꯨꯒꯤ ꯑꯣꯏꯔꯦ꯫ ꯄꯩꯁꯥꯕꯨ ꯀꯌꯥꯅꯣ?" ꯈ꯭ꯔꯤꯁꯇꯤꯅ, "ꯂꯥꯈ 5ꯅꯤ꯫" "ꯐꯔꯦ, ꯐꯔꯦ, ꯏꯃꯥ ꯄꯤꯔꯒꯦ꯫ ꯑꯩꯒ ꯍꯦꯛꯇ ꯆꯠꯂꯨꯔꯁꯦ꯫" "ꯍꯣꯏ, ꯏꯃꯥꯁꯦ꯫ ꯑꯗꯣ ꯌꯥꯏꯃꯗꯤ ꯈꯪꯍꯟꯕꯤꯒꯅꯨꯀꯣ꯫" "ꯈꯪꯍꯜꯂꯣꯏ, ꯈꯪꯍꯜꯂꯣꯏ꯫" ꯏꯆꯝ ꯆꯝꯖꯕꯤ ꯁꯅꯥꯗꯤ ꯃꯃꯧꯒꯤ ꯇꯥꯠ ꯈꯪꯗꯕꯅꯤꯅ ꯅꯨꯃꯤꯠ ꯅꯤꯅꯤ ꯂꯩꯔꯒ ꯃꯃꯧꯒ ꯄꯨꯟꯅ ꯃꯄꯥꯝ ꯆꯠꯇꯨꯅ ꯂꯥꯈ 5ꯗꯨ ꯄꯤꯔꯨꯔꯦ꯫ ꯅꯨꯃꯤꯠ 4ꯅꯤꯒꯤ ꯃꯇꯨꯡꯅꯤ꯫ ꯅꯨꯃꯤꯗꯥꯡꯒꯤ ꯄꯨꯡ 10:30 ꯇꯥꯔꯦ꯫ ꯖꯦꯀꯣꯕꯅ ꯅꯥꯁꯣꯟ ꯄꯤꯛꯅ ꯀꯧꯏ꯫ ꯈ꯭ꯔꯤꯁꯇꯤꯗꯨ ꯀꯧꯕ ꯃꯈꯣꯜ ꯇꯥꯕꯗ ꯊꯣꯡꯗꯨ ꯍꯥꯡꯗꯣꯔꯛꯏ꯫ ꯖꯦꯀꯣꯕ ꯑꯣꯏꯔꯝꯕꯗꯨꯗ ꯄꯥꯈꯠꯂꯦ꯫ ꯖꯦꯀꯣꯕꯅ, "ꯄꯥꯈꯠꯀꯅꯨ, ꯋꯥꯔꯤ ꯈꯔ ꯁꯥꯁꯦ꯫" ꯈ꯭ꯔꯤꯁꯇꯤꯅ, "ꯀꯩ ꯋꯥꯔꯤꯅꯣ ꯊꯦꯡꯉꯀꯥꯟꯁꯤꯗ?" ꯖꯦꯀꯣꯕꯅ ꯀꯥꯗꯨ ꯊꯣꯡ ꯂꯣꯟꯁꯤꯜꯂꯦ꯫ ꯖꯦꯀꯣꯕꯅ, "ꯑꯩꯅ ꯅꯍꯥꯟꯈꯩ ꯉꯥꯡꯉꯤꯕ, ꯁꯥꯎꯔꯤꯕ ꯃꯌꯥꯝꯗꯨ ꯀꯩꯒꯤꯅꯣ ꯈꯪꯕ꯭ꯔꯥ?" ꯈ꯭ꯔꯤꯁꯇꯤꯅ, "ꯈꯪꯗꯦ꯫ ꯅꯪꯕꯨ ꯅꯨꯡꯁꯤꯕꯩꯅꯤ꯫" "ꯀꯔꯤ?" "ꯑꯁꯦꯡꯕꯅꯤ꯫" "ꯃꯇꯧ ꯀꯔꯝꯅ ꯑꯩꯕꯨ ꯅꯨꯡꯁꯤꯔꯤꯕ?" ꯑꯗꯨꯕꯨꯔꯣ? ꯕꯦꯅꯦꯇꯟꯒꯤ ꯁꯣꯔꯨꯝꯗ ꯊꯦꯡꯅꯈ꯭ꯔꯦ ꯑꯗꯨꯗꯤ꯫ ꯑꯣ, ꯑꯗꯨꯒꯤ ꯅꯨꯃꯤꯠꯇꯣ ꯑꯩꯈꯣꯏꯗꯤ ꯅꯪꯕꯨ ꯁ꯭ꯇꯦꯁꯅꯔꯤꯅ ꯂꯩꯔꯒ ꯋꯥ ꯉꯥꯡꯉꯛꯄꯗꯨꯗ ꯑꯗꯨꯝ ꯍꯣꯠꯇꯅ ꯆꯦꯜꯂꯦ꯫" ꯖꯦꯀꯣꯕꯅ, "ꯅꯨꯃꯤꯠꯇꯨꯗꯒꯤ ꯑꯩꯅ ꯅꯪꯕꯨ ꯑꯗꯨꯝ ꯈꯟꯖꯈ꯭ꯔꯦ꯫ ꯑꯗꯨꯒ ꯂꯤꯅ ꯆꯦꯜꯂꯛꯄꯗꯒꯤ ꯑꯁꯥꯎꯕ ꯍꯦꯟꯃꯟꯈꯤꯕꯅ ꯍꯥꯏꯅꯤ ꯍꯥꯏꯔꯣꯏ ꯈꯪꯗꯅ ꯅꯪꯕꯨ ꯆꯩꯕꯤꯈ꯭ꯔꯦ꯫ ꯋꯥꯔꯧꯅꯨꯀꯣ꯫" ꯈ꯭ꯔꯤꯁꯇꯤꯅ, "ꯋꯥꯔꯧꯗꯤꯌꯦ꯫" ꯖꯦꯀꯣꯕꯅ, "ꯑꯗꯣ ꯑꯩ ꯄꯨꯟꯁꯤꯒꯤ ꯅꯨꯄꯤ ꯊꯤꯔꯔꯣꯏ꯫" ꯈ꯭ꯔꯤꯁꯇꯤꯅ, "ꯀꯩꯒꯤꯅꯣ?" ꯖꯦꯀꯣꯕꯅ, "ꯃꯤꯌꯥꯝ ꯃꯥꯡꯗ ꯂꯤꯒꯤ ꯅꯨꯄꯤ ꯑꯣꯏꯔꯁꯨꯅꯦ, ꯃꯅꯨꯡꯗꯗꯤ ꯅꯪꯁꯦ ꯑꯩꯒꯤ ꯑꯣꯏꯗꯣꯏꯅꯦ꯫" ꯈ꯭ꯔꯤꯁꯇꯤꯗꯤ ꯏꯔꯨꯖꯅꯤꯡꯕꯒ ꯊꯣꯡꯒꯥ ꯇꯦꯛꯈ꯭ꯔꯦ꯫ "ꯏꯁ, ꯅꯪꯁꯤꯗꯤ꯫ ꯑꯩꯁꯨꯅꯦ, ꯅꯪꯕꯨ ꯌꯥꯝ ꯉꯥꯎꯖꯈꯤ꯫ ꯔꯣꯕꯥꯔꯠꯅ ꯅꯪꯗꯤ ꯅꯨꯄꯤꯗ ꯏꯟꯇꯔꯦꯁ ꯂꯩꯇꯦ ꯍꯥꯏꯔꯛꯄꯗꯒꯤ ꯂꯤꯒ ꯈꯪꯅꯈꯤꯕꯅꯤ꯫" ꯖꯦꯀꯣꯕꯅ, "ꯑꯗꯨꯅꯅꯦ ꯑꯩꯅ ꯌꯥꯝ ꯆꯥꯛꯏꯁꯦ꯫ ꯔꯣꯕꯥꯔꯠꯅ ꯅꯝꯕꯔ ꯄꯤꯌꯨ ꯍꯥꯏꯕ ꯃꯇꯥꯡꯗꯣ ꯑꯩꯗꯤ ꯑꯁꯦꯡꯕꯒꯤ ꯁꯤꯝ ꯄꯥꯏꯗ꯭ꯔꯤ꯫ ꯑꯗꯣ ꯅꯪꯅꯦ ꯈꯪꯂꯝꯃꯗꯤ ꯈꯨꯗꯛꯇ ꯁꯤꯝ ꯑꯃ ꯂꯩꯔꯒ ꯄꯤꯔꯛꯀꯗꯕꯅꯤ꯫" ꯈ꯭ꯔꯤꯁꯇꯤꯅ, "ꯐꯔꯦꯁꯦ, ꯍꯧꯈ꯭ꯔꯗꯤ ꯍꯧꯈ꯭ꯔꯦ꯫ ꯍꯧꯖꯤꯛꯇꯤ ꯑꯩꯁꯦ ꯅꯪꯒꯤ ꯅꯨꯄꯤꯅꯤ ꯈꯜꯂꯣ꯫" ꯖꯦꯀꯣꯕꯅ, "ꯑꯗꯨꯗꯤ ꯇꯨꯝꯃꯁꯦ꯫" ꯈ꯭ꯔꯤꯁꯇꯤꯅ, "ꯏꯁ, ꯃꯥꯏ ꯊꯥꯕꯧ꯫" ꯖꯦꯀꯣꯕꯅ, "ꯏꯇꯨꯗ ꯃꯥꯏ ꯊꯥꯗꯅ ꯑꯇꯣꯞꯄꯗ ꯊꯥ ꯌꯥꯕ꯭ꯔꯣ? ꯀꯦꯔꯤꯛ, ꯀꯦꯇꯨꯝ, ꯀꯦꯌꯦꯡ, ꯀꯦꯃꯦꯔꯥ, ꯀꯦꯅꯝ, ꯀꯦꯁꯠ꯫" ꯈ꯭ꯔꯤꯁꯇꯤꯅ, "ꯀꯩ ꯍꯥꯏꯅꯣ ꯑꯗꯨꯅ?" ꯖꯦꯀꯣꯕꯅ, "ꯇꯨꯝꯃꯝꯗꯥꯏꯗꯅꯦ ꯂꯥꯏ ꯈꯣꯏꯔꯝꯕꯅꯦ꯫ ꯁ꯭ꯄꯦꯅꯤꯁ ꯃꯔꯣꯟꯅꯦ꯫ ꯌꯥꯔꯦ, ꯂꯥꯛꯑꯣ ꯅꯨꯡꯁꯤꯕꯤ꯫" ꯏꯔꯤꯛꯅ, "ꯇꯨꯝꯃꯨꯔꯒꯦ, ꯁꯤ ꯑꯣꯏꯔꯗꯤ꯫ ꯀꯦꯃꯦꯔꯥꯁꯦ ꯑꯣꯟ ꯇꯧꯕꯤꯔꯝꯃꯒꯦ꯫" ꯍꯧꯖꯤꯛꯀꯤꯗꯣ ꯏꯔꯤꯛ ꯇꯨꯝꯃꯒꯦ, ꯌꯦꯡꯉꯅꯨ꯫ ꯀꯦꯃꯦꯔꯥ ꯅꯝꯃꯒ ꯆꯠꯈ꯭ꯔꯣ ꯍꯥꯏꯕꯅꯤ꯫ ꯈ꯭ꯔꯤꯁꯇꯤ ꯈꯪꯗꯅꯕ ꯀꯦ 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 ꯉꯥꯛꯇ ꯍꯥꯞꯄꯅꯤ꯫ ꯌꯥꯕꯅꯦ ꯑꯗꯨꯝ꯫ ꯑꯗꯣ ꯋꯥꯔꯤ ꯇꯥꯕꯤꯔꯤꯕ ꯃꯌꯥꯝ, ꯑꯩꯗꯤ ꯔꯣꯃꯥꯟꯁ ꯍꯩꯇꯦꯀꯣ, ꯑꯗꯨꯅ ꯈꯔ ꯀꯛꯊꯠꯂꯕꯅꯦ꯫ ꯅꯣꯡꯉꯥꯜꯂꯦ꯫ ꯈ꯭ꯔꯤꯁꯇꯤꯗꯨ ꯍꯧꯒꯠꯈ꯭ꯔꯦ꯫ ꯄꯥꯝꯖꯕ ꯅꯨꯄꯥꯒ ꯂꯩꯔꯕꯅꯤꯅ ꯊꯕꯛꯀ ꯐꯒꯠꯂꯛꯑꯦ꯫ ꯄꯦꯜꯂ ꯄꯣꯠꯅꯤ꯫ ꯏꯗꯧꯒ ꯇꯜꯂꯦ꯫ ꯅꯦꯔꯦꯇꯔ ꯑꯩꯁꯨ ꯄꯥꯗꯧꯒ ꯇꯜꯂꯦ꯫ ꯁꯅꯥꯅ, "ꯕꯦꯝꯃ, ꯀꯣꯐꯤꯗꯨ ꯂꯣꯟ ꯂꯣꯏꯔꯗꯤ ꯏꯃꯥꯁꯤ ꯄꯤꯔꯨꯔꯒꯦ꯫ ꯀꯗꯥꯏ ꯀꯗꯥꯏ?" ꯈ꯭ꯔꯤꯁꯇꯤꯅ, "ꯌꯥꯅꯤ ꯃꯥꯁꯤ, ꯑꯩ ꯑꯗꯨꯝ ꯄꯤꯔꯨꯔꯒꯦ꯫" ꯁꯅꯥꯅ, "ꯌꯥꯏꯃꯒꯤ ꯃꯑꯣꯡꯗꯨꯗ ꯍꯩꯅꯒꯗ꯭ꯔꯣ?" ꯈ꯭ꯔꯤꯁꯇꯤꯅ, "ꯏꯃꯥꯁꯦ, ꯑꯩꯗꯤ ꯑꯩꯈꯣꯏ ꯌꯥꯏꯃꯅ ꯉꯥꯡꯕ ꯋꯥꯁꯦ ꯁꯥꯎꯗꯤꯌꯦ, ꯅꯣꯛꯇꯨꯝ ꯅꯣꯛꯏꯕꯅꯤ꯫ ꯌꯥꯝꯕꯨꯡꯅ ꯃꯥꯅꯧꯅꯨ ꯁꯨꯃꯥꯏꯅ ꯑꯗꯨꯝ ꯇꯧ ꯂꯩꯔꯦ ꯍꯥꯏ꯫" ꯁꯅꯥꯅ, "ꯑꯗꯨꯅꯤꯗꯅ ꯏꯃꯧꯁꯤꯗꯤ꯫ ꯐꯔꯦ ꯐꯔꯦ, ꯄꯤꯔꯨꯔꯣ ꯄꯤꯔꯨꯔꯣ꯫ ꯏꯃꯥꯁꯤꯁꯨ ꯀꯣꯂꯦꯖ ꯆꯠꯇꯣꯏꯅꯤ꯫ ꯅꯧꯄꯥ ꯑꯅꯤꯁꯤꯒ ꯐꯖꯅ ꯂꯩꯔꯝꯃꯨꯀꯣ꯫ ꯆꯥꯛꯁꯤ ꯏꯃꯥꯁꯤ ꯊꯥꯒꯠꯄ ꯍꯧꯔꯝꯃꯒꯦꯀꯣ꯫" ꯈ꯭ꯔꯤꯁꯇꯤꯅ ꯃꯥꯒꯤ ꯀꯥꯗ ꯂꯥꯛꯄꯗ ꯖꯦꯀꯣꯕ ꯂꯩꯔꯝꯗ꯭ꯔꯦ꯫ ꯕꯥꯠꯔꯨꯝꯗ ꯌꯦꯡꯉꯤ, ꯑꯗꯨꯁꯨ ꯂꯩꯇꯕꯗꯨꯗ ꯈ꯭ꯔꯤꯁꯇꯤꯅ, "ꯀꯥꯏꯗ ꯆꯠꯈ꯭ꯔꯖꯥꯠꯅꯣ? ꯃꯥꯏ ꯀꯥꯗ ꯂꯩꯕ꯭ꯔꯥ ꯌꯦꯡꯉꯨꯔꯒꯦ꯫" ꯈ꯭ꯔꯤꯁꯇꯤꯗꯨ ꯖꯦꯀꯣꯕꯀꯤ ꯔꯨꯝꯗ ꯑꯃꯨꯛ ꯆꯪꯉꯛꯑꯦ꯫ ꯈ꯭ꯔꯤꯁꯇꯤꯅ, "ꯗꯥꯔꯂꯤꯡ, ꯍꯧꯒꯠꯂꯣ, ꯀꯣꯐꯤꯁꯤꯗ ꯂꯩꯖꯔꯦ꯫" ꯖꯦꯀꯣꯕ, "ꯀꯩꯅꯣ? ꯀꯩꯗꯧꯕ ꯆꯪꯉꯛꯏꯅꯣ?" ꯈ꯭ꯔꯤꯁꯇꯤꯅ, "ꯏꯋꯥ ꯑꯇꯣꯝꯕꯩ ꯃꯅꯥꯛꯇ ꯆꯪꯕꯕꯨ ꯀꯌꯥꯝ ꯀꯥꯏꯔꯒꯦ?" ꯖꯦꯀꯣꯕꯅ, "ꯑꯁ, ꯊꯣꯛꯈ꯭ꯔꯣ, ꯆꯠꯂꯣ, ꯏꯃꯥꯁꯤ ꯎꯕ ꯇꯥꯔꯦꯃꯦ꯫" ꯈ꯭ꯔꯤꯁꯇꯤꯅ, "ꯎꯔꯣꯏꯍꯦ, ꯆꯥꯛ ꯊꯣꯡꯍꯧꯔꯤ꯫ ꯉꯥꯏꯍꯥꯛꯇ ꯅꯅꯥꯛꯇ ꯂꯩꯖꯒꯦ꯫" ꯖꯦꯀꯣꯕꯅ, "ꯈ꯭ꯔꯤꯁꯇꯤ, ꯊꯣꯛꯈ꯭ꯔꯣꯗꯤ ꯊꯣꯛꯈ꯭ꯔꯣ꯫ ꯅꯪ ꯐꯔꯁꯨ ꯐꯠꯇ꯭ꯔꯁꯨ ꯏꯌꯥꯝꯕꯒꯤ ꯅꯨꯄꯤꯅꯤ꯫ ꯃꯇꯝ ꯑꯃꯗ ꯑꯩꯒꯤ ꯆꯦꯞ ꯑꯣꯏꯔꯁꯨ ꯍꯧꯖꯤꯛꯇꯤ ꯏꯇꯩꯃꯅꯤ꯫ Get out!" ꯃꯗꯨ ꯍꯥꯏꯔꯒ ꯃꯈꯨꯠꯇꯨ ꯆꯤꯡꯉꯒ ꯄꯨꯊꯣꯔꯛꯄꯗ ꯊꯣꯡꯗꯨ ꯍꯥꯡꯕꯗ ꯏꯔꯤꯛꯀ ꯁꯅꯥꯒ ꯂꯦꯞ ꯂꯩꯔꯝꯃꯦ꯫ ꯖꯦꯀꯣꯕꯅ ꯁꯤꯟꯕ ꯄ꯭ꯂꯥꯟꯕꯨ ꯐꯦꯜ ꯑꯣꯏ ꯍꯥꯏꯕ꯭ꯔꯣ? ꯏꯔꯤꯛꯅ ꯃꯃꯥ ꯀꯧꯔꯒ ꯌꯦꯡꯍꯟꯕꯅꯤ꯫ ꯈ꯭ꯔꯤꯁꯇꯤꯅ ꯍꯧꯒꯠꯈ꯭ꯔꯤꯉꯩꯗ ꯖꯦꯀꯣꯕꯁꯨ ꯁꯠ ꯍꯧꯒꯠꯂꯒ ꯃꯥꯏ ꯀꯥꯗ ꯆꯠꯂꯒ ꯇꯨꯝꯁꯤꯟꯅꯔꯨꯕꯅꯤ꯫ ꯁꯅꯥꯅ, "ꯌꯥꯏꯃ, ꯑꯩꯅ ꯎꯔꯤꯕ ꯇꯥꯔꯤꯕ ꯃꯌꯥꯝꯁꯤ ꯀꯔꯤꯅꯣ?" ꯖꯦꯀꯣꯕ, "ꯏꯃꯥ, ꯅꯆꯥꯕꯨ ꯃꯇꯝ ꯄꯨꯝꯅꯃꯛꯇ ꯂꯥꯟꯅ ꯎꯕꯗꯨꯗ ꯑꯩꯅ ꯋꯥꯁꯦ ꯍꯥꯏꯗꯣꯛꯇꯕꯅꯤ꯫ ꯈ꯭ꯔꯤꯁꯇꯤ ꯑꯩꯒ ꯈꯪꯅꯔꯝꯃꯤ꯫ ꯑꯩꯒ ꯈꯪꯅ ꯈꯪꯅꯅ ꯑꯇꯣꯞꯄ ꯅꯨꯄꯥ ꯑꯃꯒ ꯑꯔꯣꯟꯕ ꯔꯤꯂꯦꯁꯟ ꯂꯩꯔꯝꯕꯗꯒꯤ ꯇꯣꯛꯅꯈꯤꯕꯅꯤ꯫ ꯑꯗꯨꯒ ꯃꯥꯅ ꯉꯝꯕꯩ ꯆꯥꯡꯁꯦ ꯂꯤꯗ ꯑꯃꯨꯛ ꯐꯥꯔꯒ ꯂꯩꯁꯤꯜꯂꯛꯏꯅꯤ꯫" ꯂꯤꯒꯤ ꯅꯨꯃꯤꯠꯇꯨꯒꯤ ꯊꯧꯗꯣꯛꯇꯨ ꯇꯝꯂꯦ꯫ "ꯎꯄꯥꯏ ꯂꯩꯇꯕꯗꯒꯤ ꯂꯤꯗꯣ ꯀꯞꯅ ꯀꯞꯅ ꯂꯦꯟꯈꯤꯕꯅꯤ꯫ ꯑꯗꯨꯅꯕꯨ ꯍꯨꯟꯇꯣꯛꯑꯝꯃꯒ ꯆꯠꯈ꯭ꯔꯤꯁꯤꯅꯤ꯫" ꯈ꯭ꯔꯤꯁꯇꯤꯅ, "ꯏꯃꯥꯁꯦ, ꯊꯥꯖꯕꯤꯒꯅꯨ꯫ ꯏꯌꯥꯏꯃꯅ ꯍꯥꯏꯔꯤꯕ ꯋꯥꯁꯦ ꯑꯔꯥꯟꯕꯅꯤ, ꯇꯥꯟꯅꯤ꯫ ꯑꯩꯕꯨ ꯌꯨꯝꯁꯤꯗꯒꯤ ꯇꯥꯟꯊꯣꯛꯅꯕꯅ ꯃꯥꯅ ꯁꯤꯟꯕꯅꯤ꯫" ꯖꯦꯀꯣꯕꯅ, "ꯐꯔꯦ, ꯑꯗꯨꯗꯤ ꯍꯣꯁꯄꯤꯇꯥꯜꯗ ꯆꯠꯂꯒ ꯇꯦꯁ ꯇꯧꯔꯨꯁꯤ꯫ ꯑꯉꯥꯡꯗꯨ ꯀꯅꯥꯒꯤ ꯕ꯭ꯂꯗꯅꯣ ꯈꯪꯂꯅꯤ꯫" ꯈ꯭ꯔꯤꯁꯇꯤꯅ, "ꯏꯃꯥꯁꯦ, ꯑꯉꯥꯡꯁꯤ ꯏꯌꯥꯏꯃꯒꯤꯅꯤ, ꯌꯥꯝꯕꯨꯡ ꯂꯤꯒꯤ ꯅꯠꯇꯦ꯫ ꯖꯦꯀꯣꯕꯅ ꯈꯨꯄꯥꯛꯅ ꯊꯥꯏ꯫ "ꯍꯣꯏ, ꯆꯤꯟꯊꯤꯕꯤ! ꯅꯪꯅ ꯂꯤꯗ ꯂꯩꯔꯁꯨ ꯂꯤꯕꯨ ꯅꯄꯨꯔꯣꯏꯕꯅꯤ ꯈꯟꯗꯨꯅ ꯅꯨꯡꯁꯤꯅ ꯂꯣꯏꯅꯕꯤꯔꯗꯤ ꯑꯩꯅ ꯀꯩꯁꯨ ꯅꯪꯕꯨ ꯁꯦꯟꯅꯔꯣꯏꯅꯦꯍꯦ꯫ ꯅꯪꯒꯤ ꯑꯣꯛꯇꯕ ꯂꯤꯆꯠꯇꯨ ꯁꯦꯝꯗꯣꯛꯄ ꯉꯝꯕ꯭ꯔꯥ ꯌꯦꯡꯒꯦꯅ ꯑꯩꯅ ꯆꯥꯡꯌꯦꯡ ꯇꯧꯕꯅꯤ꯫ ꯑꯗꯨꯒ ꯑꯩꯉꯣꯟꯗꯁꯨ ꯌꯥꯔꯛꯇꯨꯅ ꯍꯛꯆꯥꯡꯗꯨ ꯂꯥꯟꯊꯣꯔꯛꯄ ꯅꯠꯇ꯭ꯔꯣ? ꯍꯥ? ꯚꯤꯗꯤꯑꯣꯁꯨ ꯂꯩ꯫ ꯑꯗꯨꯕꯨ ꯑꯩꯕꯨ ꯄꯣꯛꯄ ꯏꯃꯥꯗꯗꯤ ꯃꯗꯨ ꯌꯦꯡꯍꯟꯕ ꯍꯥꯏꯕꯁꯦ ꯄꯥꯞ ꯅꯛꯁꯤꯟꯕꯅꯤ꯫" ꯏꯔꯤꯛꯅ, "ꯅꯪꯅ ꯏꯆꯝ ꯆꯝꯖꯔꯕ ꯂꯤꯕꯨ ꯕ꯭ꯂꯦꯛꯃꯦꯜ ꯇꯧꯕꯒꯤꯅꯦ ꯔꯤꯚꯦꯟꯁ ꯂꯧꯕꯅꯤ꯫ ꯅꯃꯥꯒ ꯁꯥꯟꯅꯕ ꯋꯥꯔꯤꯗꯣ ꯑꯩꯁꯨ ꯇꯥꯍꯧꯏ꯫ ꯄꯩꯁꯥ ꯀꯌꯥ ꯄꯥꯝꯃꯤꯅ? ꯍꯥ? ꯄꯩꯁꯥ ꯀꯌꯥꯝ ꯄꯥꯝꯒꯦꯕ?" ꯖꯦꯀꯣꯕ, "ꯀꯩ ꯋꯥꯔꯤꯅꯣ ꯍꯥꯏꯁꯦ?" ꯏꯔꯤꯛꯅ, "ꯅꯪ ꯉꯔꯥꯡ ꯕꯥꯠꯔꯨꯝꯗ ꯏꯔꯨꯖꯕ ꯆꯪꯈ꯭ꯔꯤꯉꯩꯗꯅꯦ, ꯃꯃꯥ ꯃꯆꯥ ꯄꯩꯁꯥꯒꯤ ꯋꯥꯔꯤ ꯁꯥꯟꯅꯈꯤꯕꯅꯤ꯫ ꯏꯃꯥꯁꯤꯁꯨ ꯊꯥꯖꯗꯅ ꯊꯤꯟꯕ ꯌꯥꯎꯔꯨꯕꯅꯤ꯫" ꯁꯅꯥꯅ, "ꯀꯔꯤꯅꯣ ꯇꯧꯔꯤ ꯃꯌꯥꯝꯁꯤꯕꯣ? ꯑꯁꯨꯛ ꯊꯥꯖꯅ ꯑꯩꯅ ꯅꯪꯕꯨ ꯏꯆꯥ ꯅꯤꯉꯣꯜꯗꯧꯅ ꯈꯟꯖꯔꯒ, ꯑꯩꯗꯤꯕ ꯁꯤꯖꯅꯤꯡꯉꯤ꯫ ꯑꯗꯨꯛ ꯇꯨꯀꯠꯆꯕ ꯂꯤꯆꯠ ꯑꯗꯨꯕꯨ ꯃꯩꯇꯩ ꯅꯨꯄꯤ ꯅꯪꯃꯛꯅ ꯂꯥꯟꯖꯗ꯭ꯔꯕ ꯃꯤꯑꯣꯏ ꯀꯌꯥꯕꯨ ꯆꯦꯟꯊꯍꯜꯂꯤꯅꯦꯍꯦ꯫ ꯐꯩ ꯐꯩ, ꯅꯀꯨꯕꯣꯛꯇꯨ ꯂꯥꯛꯈꯤꯁꯅꯨ꯫ ꯆꯞ ꯆꯥꯕꯤ ꯉꯥꯡꯅꯒꯅꯤ ꯅꯌꯨꯝꯗ ꯆꯠꯂꯒ꯫" ꯖꯦꯀꯣꯕ, "ꯀꯔꯤꯅꯣ ꯏꯃꯥꯁꯦ? ꯉꯥꯡꯅꯕꯩ ꯃꯊꯧ ꯇꯥꯗ꯭ꯔꯦ꯫ ꯆꯠꯍꯟꯈ꯭ꯔꯣ꯫ ꯄꯩꯁꯥ ꯀꯌꯥꯅꯣ ꯄꯤꯕꯤꯈ꯭ꯔꯣ꯫" ꯁꯅꯥꯗꯤ ꯊꯣꯡ ꯃꯌꯥꯗꯨꯗ ꯀꯞꯈ꯭ꯔꯦ꯫ ꯁꯅꯥꯅ, "ꯂꯣꯏꯔꯦ ꯏꯃꯨꯡꯁꯦ, ꯏꯖꯠ ꯄꯨꯡꯂꯣꯏ ꯍꯦꯛ ꯂꯣꯏꯔꯦ꯫" ꯖꯦꯀꯣꯕꯅ ꯈ꯭ꯔꯤꯁꯇꯤꯗꯨ ꯃꯁꯝ ꯄꯥꯏꯔꯒ ꯂꯥꯛꯇꯅ ꯆꯤꯡꯏ꯫ ꯃꯃꯥꯏ ꯃꯃꯤꯠ ꯈꯪꯗꯅ ꯊꯥꯖꯤꯜꯂꯤ꯫ ꯁꯅꯥꯅ ꯈꯥꯝꯗꯣꯛꯏ꯫ "ꯏꯃꯥꯒꯤ ꯌꯥꯏꯃ, ꯁꯦ, ꯑꯗꯨꯃꯥꯏꯅ ꯇꯧꯒꯅꯨ꯫ ꯅꯇꯩꯃꯗ ꯈꯨꯠ ꯊꯥꯕꯗꯣ, ꯑꯗꯨ ꯐꯠꯇꯦꯀꯣ꯫" ꯖꯦꯀꯣꯕꯅ, "ꯂꯤꯒꯤ ꯊꯧꯗꯣꯛꯇꯨ ꯀꯅꯥꯅ ꯁꯤꯟꯕ ꯄ꯭ꯂꯥꯟꯅꯣ? ꯍꯥ? ꯁꯦꯡꯅ ꯍꯥꯏꯌꯨ꯫ ꯅꯠꯇ꯭ꯔꯗꯤꯅꯦ, ꯅꯪꯕꯨ ꯑꯩꯅ ꯏꯃꯥꯒꯤ ꯃꯃꯥꯡꯗ ꯍꯥꯠꯀꯅꯤ꯫" ꯈ꯭ꯔꯤꯁꯇꯤ ꯃꯃꯥꯏ ꯃꯃꯤꯠꯀ ꯄꯣꯝꯃꯦ꯫ ꯃꯆꯤꯟꯗꯨꯁꯨ ꯇꯠꯂꯦ꯫ ꯏꯁꯨ ꯊꯣꯛꯑꯦ꯫ "ꯑꯩꯅ ꯁꯤꯟꯕꯅꯦ꯫ ꯖꯦꯀꯣꯕ, ꯑꯩꯕꯨ ꯑꯃꯨꯛꯇ ꯉꯥꯛꯄꯤꯌꯨ꯫" ꯖꯦꯀꯣꯕ, "ꯑꯉꯥꯡꯗꯨ ꯀꯅꯥꯏꯅꯣ? ꯍꯥ? ꯑꯉꯥꯡꯗꯨ ꯀꯅꯥꯏꯅꯣ?" "ꯑꯩꯒ ꯍꯥꯟꯅ ꯈꯪꯅꯔꯝꯕ ꯈꯨꯔꯥꯏꯗꯒꯤ ꯕꯣꯅꯤ ꯀꯧꯕ ꯑꯃꯒꯤꯅꯤ꯫ ꯑꯉꯥꯡꯗꯨꯗꯤ ꯂꯨꯍꯣꯡꯗ꯭ꯔꯤꯉꯩꯗ ꯃꯥꯡꯍꯟꯈ꯭ꯔꯦ꯫" ꯁꯅꯥꯅ, "ꯏꯃꯥ ꯏꯕꯦꯝꯃ, ꯑꯗꯨꯛ ꯉꯝꯕ? ꯍꯦ, ꯆꯠꯈ꯭ꯔꯣ ꯆꯠꯂꯣ, ꯌꯨꯝꯁꯤꯗ ꯂꯩꯕꯤꯔꯅꯨ ꯅꯪ꯫" ꯏꯔꯤꯛꯅ, "ꯂꯤꯟꯅ ꯃꯀꯣꯜ ꯆꯪꯉꯝꯗꯥꯏꯗ ꯃꯃꯩꯗꯣ ꯆꯨꯝꯊꯣꯔꯛꯑꯦ ꯑꯗꯨꯅꯤ꯫" ꯖꯦꯀꯣꯕꯅ ꯌꯨꯝꯗꯨꯗꯒꯤ ꯄꯨꯊꯣꯛꯈ꯭ꯔꯦ꯫ ꯒꯦꯠꯇꯨ ꯍꯥꯡꯗꯣꯛꯑꯒ ꯂꯩꯀꯥꯏ ꯇꯥꯅꯕ ꯀꯟꯅ ꯀꯟꯅ ꯉꯥꯡꯗꯨꯅ ꯇꯥꯟꯊꯣꯛꯈ꯭ꯔꯦ꯫ ꯂꯩꯀꯥꯏ ꯃꯌꯥꯝꯁꯨ ꯀꯩꯗꯧꯅꯕ ꯌꯥꯎꯔꯒꯦ ꯍꯥꯏꯗꯨꯅ ꯍꯪꯕ ꯆꯪꯉꯛꯏ꯫ ꯖꯦꯀꯣꯕꯅ ꯋꯥꯔꯤꯁꯤꯡꯗꯨ ꯂꯤꯔꯦ꯫